ꯃꯥꯏ ꯄꯋꯥꯔꯗꯣ ꯄꯥꯏꯔꯀꯥꯟꯗ ꯉꯁꯤ ꯀꯩꯗꯧꯔꯦ? ꯂꯩꯕꯥꯛ ꯊꯨꯒꯥꯏꯅꯕ, ꯑꯗꯒꯤ then ꯃꯤꯒꯤ ꯃꯇꯨ ꯁꯣꯟꯅ ꯂꯩꯖꯔꯦꯅ ꯈꯜꯂꯤꯕ ꯄ꯭ꯔꯖꯥꯁꯤꯡꯁꯦ ꯃꯣꯏꯅ ꯉꯝꯃꯦꯅ ꯉꯁꯥꯏ ꯅꯣꯡꯃꯩꯅ ꯅꯝꯁꯤꯜꯂꯒ ꯂꯩꯕꯥꯛ ꯃꯨꯟꯅꯕ ꯍꯣꯠꯅꯔꯤꯕ, ꯀꯦꯟ ꯈꯣꯡꯍꯜꯂꯤꯕ, ꯁꯤꯁꯨ ꯄꯥꯔꯠ ꯑꯣꯐ, ꯁꯤꯁꯨ, ꯁꯤ ꯇꯉꯥꯏ ꯐꯗꯅ ꯄꯥꯔꯠ ꯑꯣꯐ ꯀ꯭ꯔꯥꯏꯝ ꯃꯈꯜ ꯑꯃꯅꯤꯅ ꯁꯤꯁꯨꯀꯣ꯫ ꯍꯣꯏ꯫ ꯑꯗꯨꯅ ꯃꯣꯏꯁꯤꯁꯨ, ꯃꯣꯏꯒꯨꯝꯕ ꯁꯤꯒꯨꯝꯕ ꯃꯌꯥꯝꯁꯤꯡꯁꯦ ꯑꯩꯈꯣꯏꯅ ꯑꯦꯁ ꯄꯔ ꯂꯣꯒꯤ ꯃꯇꯨꯡ ꯏꯟꯅ ꯌꯦꯡꯉꯀꯥꯟꯗ ꯐ꯭ꯔꯣꯝ ꯒ꯭ꯔꯥꯁꯔꯨꯠꯇꯒꯤ ꯍꯧꯅ ꯌꯥꯝꯅ ꯊꯃꯣꯏ ꯁꯦꯡꯅ ꯂꯩꯕ ꯂꯩꯇꯕꯅ ꯑꯃꯅꯤꯀꯣ꯫ ꯂꯩꯕ ꯂꯩꯇꯕꯅ ꯄ꯭ꯔꯖꯥꯁꯤꯡꯅ ꯃꯔꯥꯏ ꯗꯤꯁꯤꯖꯟ ꯂꯧꯖꯅꯤ, ꯄ꯭ꯔꯖꯥꯁꯤꯡꯅ ꯃꯔꯥꯏ ꯗꯤꯁꯥꯏꯠ ꯇꯧꯖꯅꯤꯀꯣ꯫ ꯍꯣꯏ꯫ ꯊꯃꯣꯏ ꯁꯦꯡꯅ ꯃꯤꯌꯥꯝꯒꯤ ꯁꯣꯁꯤꯌꯦꯜ, ꯃꯁꯤ ꯑꯉꯥꯡꯁꯤꯃꯗꯤ, ꯃꯁꯤ ꯅꯍꯥꯁꯤꯃꯗꯤ ꯍꯦꯛ ꯍꯧꯕꯗꯒꯤ ꯍꯧꯅ ꯉꯁꯤ ꯐꯥꯎꯕꯗ ꯃꯤꯌꯥꯝꯒꯤ ꯁꯣꯁꯤꯌꯦꯜꯒꯤ ꯊꯕꯛ ꯇꯧꯖꯔꯛꯄꯅꯤꯍꯦ꯫ ꯑꯗꯨ ꯃꯥꯒꯤ ꯂꯩꯕ ꯂꯩꯇꯕ ꯑꯃꯅꯤ, ꯃꯉꯣꯟꯗ ꯚꯣꯠ ꯄꯤꯔꯗꯤ ꯐꯅꯤ ꯀꯥꯏ ꯈꯟꯕ ꯑꯗꯨꯒꯨꯝꯕ ꯊꯃꯣꯏ ꯁꯦꯡꯅ ꯑꯗꯨꯃꯥꯏꯅ ꯀꯝꯄꯤꯇꯤꯁꯟ ꯑꯃꯗ ꯅꯨꯡꯁꯤꯅꯕ ꯃꯑꯣꯡ ꯑꯃꯗ ꯃꯥ ꯉꯝꯖꯕ ꯊꯕꯛ ꯑꯃꯗ ꯚꯣꯠ ꯀꯥꯖꯔꯛꯄꯗꯨꯅ ꯑꯃꯔꯣꯝꯗ ꯐꯩꯌꯦꯕꯀꯣ꯫ ꯑꯗꯒꯤ ꯑꯩ ꯄꯋꯥꯔ ꯂꯩꯔꯕꯅꯤ, ꯑꯩ ꯉꯝꯃꯕꯅꯤꯅ, ꯑꯩꯒꯤ ꯇꯨꯡꯗ ꯕꯦꯛ ꯂꯩꯔꯕꯅꯤꯅ ꯉꯁꯥꯏꯒꯤ ꯇꯧꯕ ꯉꯝꯕ ꯃꯌꯥꯝꯁꯤꯅ ꯇꯧꯔꯒ ꯂꯥꯛꯄ ꯃꯌꯥꯝꯁꯤꯡꯗꯨꯅ ꯉꯁꯤ ꯇꯧꯅꯤꯡ ꯇꯧꯅꯤꯡ ꯇꯧꯔꯒ ꯂꯥꯛꯈꯤꯕ ꯚꯣꯠ ꯀꯥꯈꯤꯕ ꯃꯌꯥꯝꯗꯨꯅ ꯉꯁꯤ ꯀꯩꯗꯧꯔꯦ? ꯍꯦꯟꯅ ꯁꯛꯇꯤ ꯄꯥꯏꯔꯀꯥꯟꯗꯗꯤ ꯀꯩꯗꯧꯔꯒꯦ ꯁꯤꯝꯗꯁꯤꯗ ꯂꯩꯕꯥꯛꯇ ꯑꯗꯨꯝ ꯀꯥꯡꯈꯣꯡ ꯆꯥꯏꯕ ꯐꯤꯕꯝ ꯂꯥꯛꯑꯦꯕꯀꯣ꯫ ꯍꯣꯏ꯫ ꯑꯗꯨꯅ ꯁꯨꯝꯕ ꯃꯌꯥꯝꯁꯤꯡꯁꯦ ꯉꯁꯤ, ꯀꯔꯤ ꯍꯥꯏꯅꯤ, ꯕꯤꯜ ꯑꯃ ꯄꯨꯊꯣꯛꯇꯅ ꯈꯟꯅꯕꯤꯔꯛꯏꯁꯤ ꯌꯥꯝ ꯐꯩ꯫ ꯁꯤꯒꯤ ꯕꯤꯜꯁꯦ ꯑꯩꯈꯣꯏ ꯍꯥꯏꯅ ꯄꯋꯥꯔ ꯄꯥꯏꯔꯀꯥꯟꯗ ꯄꯨꯊꯣꯛ ꯑꯣꯏꯅ ꯇꯥꯍꯟꯕ ꯕꯤꯜ ꯅꯠꯇꯕꯀꯣ꯫ ꯄꯋꯥꯔ ꯄꯥꯏꯗ꯭ꯔꯤꯉꯩꯗꯒꯤ ꯍꯧꯅ ꯄꯥꯏꯔꯛꯅꯅꯕ ꯍꯣꯠꯅꯕꯒꯤ ꯂꯝꯕꯤ ꯂꯥꯛꯅꯕ ꯍꯣꯠꯅꯕ ꯃꯇꯝꯗ ꯊꯃꯣꯏ ꯁꯦꯡꯅ ꯑꯗꯨꯒꯨꯝꯕ ꯃꯈꯣꯡ ꯁꯦꯡꯕ ꯄꯣꯂꯤꯇꯤꯛꯁꯤꯌꯟ ꯈꯔ ꯁꯦꯝꯁꯦ ꯍꯥꯏꯇꯥꯔꯒꯗꯤ, ꯀꯥꯗ꯭ꯔꯤꯉꯩꯗꯒꯤ ꯚꯣꯠ ꯂꯦꯞꯇ꯭ꯔꯤꯉꯩꯗꯒꯤ ꯍꯧꯅ ꯃꯣꯏꯗ ꯄꯤꯒꯗꯧꯕ ꯀ꯭ꯔꯥꯏꯇꯦꯔꯤꯌꯥ ꯈꯔ ꯍꯥꯏꯇꯥꯔꯦꯀꯣ꯫ ꯍꯣꯏ꯫ ꯚꯣꯠ ꯂꯦꯞꯄꯗ ꯆꯦꯟꯅꯔꯛꯀꯗꯧꯕ ꯒꯨꯟ, ꯃꯣꯏꯗ ꯂꯩꯒꯗꯧꯕ ꯒꯨꯟ, ꯑꯗꯣ ꯃꯣꯏꯗ ꯆꯦꯟꯅꯕ ꯌꯥꯔꯣꯏꯗꯕꯁꯤ, ꯃꯣꯏꯗ ꯆꯦꯟꯅꯕ ꯌꯥꯗꯕꯁꯤ ꯃꯌꯥꯝꯁꯤꯡꯁꯤ ꯈꯔ ꯈꯥꯏꯗꯣꯛꯄꯤꯔꯀꯥꯟꯗ ꯉꯁꯥꯏꯒꯤ ꯁꯤꯁꯇꯦꯝ ꯑꯃꯅ ꯐꯖꯅ ꯕꯥꯎꯟ ꯇꯧꯔ ꯄꯨꯕꯤꯔꯒꯗꯤ ꯑꯗꯨꯝ ꯇꯣꯞ ꯑꯣꯐ the leader ꯐꯥꯎꯕꯗ ꯊꯃꯣꯏ ꯁꯦꯡꯕ ꯃꯤ ꯈꯔ ꯁꯣꯏꯗꯅ ꯊꯣꯔꯛꯀꯗ꯭ꯔꯥ ꯈꯜꯂꯤ꯫ ꯑꯗꯨ ꯅꯠꯇꯕꯤꯗ ꯄꯋꯥꯔ ꯄꯥꯏꯈ꯭ꯔ ꯃꯇꯨꯡꯗ ꯊꯦꯡꯅꯕ ꯀꯦꯁꯁꯤꯗꯤ, ꯄꯋꯥꯔ ꯄꯥꯏꯔꯒ ꯊꯦꯡꯅꯕ ꯀꯦꯁ ꯍꯥꯏꯔꯦꯅꯦ ꯁꯤꯝꯗꯁꯤꯗꯀꯣ꯫ ꯍꯣꯏ꯫ ꯍꯥꯏꯗꯤ ꯈꯨꯗꯝ ꯑꯣꯏꯅ ꯄ꯭ꯔꯥꯏꯝ ꯃꯤꯅꯤꯁꯇꯔ ꯑꯃꯅ ꯀ꯭ꯔꯥꯏꯝ ꯑꯃ ꯇꯧꯔꯀꯥꯟꯗ ꯉꯁꯥꯏꯒꯤ, ꯍꯣꯏ, ꯑꯦꯁ ꯄꯔ ꯂꯣꯒꯤ ꯃꯇꯨꯡ ꯏꯟꯅꯕꯨꯗꯤ ꯑꯦꯛꯁꯟ ꯂꯧꯈꯠꯂꯛꯀꯅꯤꯀꯣ꯫ ꯑꯗꯨ ꯂꯧꯈꯠꯂꯛꯄ ꯃꯇꯝꯗ ꯃꯗꯨꯒꯤ ꯑꯦꯛꯁꯟꯗꯨ ꯀꯌꯥꯃꯨꯛ ꯌꯥꯝꯅ ꯃꯗꯨ ꯉꯁꯥꯏꯒꯤ ꯌꯧꯅ ꯇꯧꯔꯛꯀꯗꯒꯦ ꯍꯥꯏꯕꯗꯨꯃꯗꯤ ꯑꯩꯈꯣꯏꯅ ꯑꯗꯨꯝ ꯍꯪꯅꯤꯡꯉꯥꯏ ꯀꯣꯏꯁꯟ ꯃꯌꯥꯝ ꯂꯩꯌꯦꯕꯀꯣ꯫ ꯍꯣꯏ꯫ ꯑꯇꯣꯞ ꯑꯇꯣꯞꯄ ꯂꯩꯕꯥꯛꯇꯕꯨꯗꯤ ꯑꯩꯈꯣꯏ ꯄꯥꯀꯤꯁꯇꯥꯟꯗꯒꯥꯛꯇꯤ ꯑꯩꯈꯣꯏꯅ ꯁꯨꯝ ꯇꯥꯖꯕ ꯃꯇꯝꯗ ꯍꯥꯟꯅꯒꯤ ꯄ꯭ꯔꯥꯏꯝ ꯃꯤꯅꯤꯁꯇꯔꯗꯣ ꯐꯥꯔ ꯊꯝꯃꯤ ꯀꯥꯏ ꯑꯩꯈꯣꯏ ꯑꯗꯨꯝ ꯇꯥꯏꯀꯣ꯫ ꯑꯗꯒꯤ ꯑꯇꯣꯞ ꯑꯇꯣꯞꯄ ꯂꯩꯕꯥꯛ ꯈꯔ ꯑꯗꯨꯝ ꯇꯥꯏ꯫ ꯑꯗ ꯏꯟꯗꯤꯌꯥꯒꯤ ꯂꯩꯔꯤꯕ ꯄꯣꯂꯤꯇꯤꯀꯦꯜ ꯏꯁꯇ꯭ꯔꯛꯆꯔ ꯑꯁꯤꯗꯗꯤ ꯇꯉꯥꯏ ꯐꯗꯅ ꯑꯩꯈꯣꯏꯅ ꯁꯨꯝ ꯌꯦꯡꯖꯕ ꯃꯇꯝꯗ ꯑꯗꯨꯝ ꯑꯇꯥꯡꯕꯅꯤꯀꯣ꯫ ꯍꯣꯏ꯫ ꯑꯇꯥꯡꯕꯅꯤ꯫ ꯑꯗꯨꯅ ꯂꯩꯔꯤꯕ ꯃꯌꯥꯝꯁꯤꯡꯁꯦ ꯉꯁꯥꯏꯒꯤ ꯇꯣꯞ ꯑꯣꯐ the leader, ꯑꯩꯈꯣꯏꯒꯤ ꯗꯦꯜꯂꯤꯒꯤ ꯆꯤꯐ ꯃꯤꯅꯤꯁꯇꯔ ꯐꯥꯔꯒ ꯖꯦꯜ ꯊꯝꯃꯨꯔꯦ ꯍꯥꯏꯕ ꯑꯩꯈꯣꯏ ꯇꯥꯔꯦ꯫ ꯑꯗꯨꯁꯨ ꯉꯁꯥꯏꯒꯤ ꯃꯥꯒꯤ ꯀꯩ ꯀꯩꯅꯣ ꯂꯤꯀꯔ ꯀꯦꯁ, ꯑꯗꯨ ꯀꯦꯁ, ꯌꯨꯒꯤ ꯅꯨꯡꯒꯤ ꯈꯔ ꯑꯗꯨꯝ ꯂꯩꯀꯣ꯫ ꯍꯣꯏ꯫ ꯃꯆꯥ ꯃꯆꯥꯗ ꯑꯗꯨꯒꯨꯝꯕ ꯃꯌꯥꯝ ꯑꯩꯈꯣꯏ ꯇꯥꯖꯔꯦ꯫ ꯑꯗ ꯑꯇꯣꯞ ꯑꯇꯣꯞꯄ ꯁ꯭ꯇꯦꯠꯀꯤ ꯀꯅꯥ ꯀꯅꯥ ꯈꯔ ꯁꯨꯝ ꯇꯥꯈꯤꯕ ꯂꯩꯔꯦ꯫ ꯑꯗꯣ MP ꯑꯣꯏꯔꯝꯕ ꯈꯔꯁꯨ ꯉꯔꯥꯡ ꯅꯍꯥꯟ ꯐꯥꯔꯦ, ꯑꯩꯈꯣꯏ ꯄꯥꯎ ꯇꯥꯔꯦ꯫ ꯑꯗꯣ ꯁꯤꯒꯨꯝꯕ ꯃꯌꯥꯝꯁꯤꯡꯁꯤ ꯖꯁꯇꯤꯁ ꯐꯪꯕꯗ ꯈꯤꯇꯪ ꯋꯥꯅ ꯊꯣꯛꯑꯦꯀꯣ꯫ ꯋꯥꯅ ꯊꯣꯛꯑꯦ ꯍꯥꯏꯕꯗꯤ ꯑꯗꯨꯝ ꯃꯇꯝ ꯈꯔ ꯆꯪꯉꯦ ꯑꯗꯨꯝꯀꯣ꯫ ꯑꯗꯨ ꯇꯉꯥꯏ ꯐꯗꯅ ꯑꯩꯈꯣꯏꯅ ꯍꯥꯏꯖꯅꯤꯡꯉꯤꯗꯅ, ꯍꯣꯏ, ꯖꯁꯇꯤꯁꯄꯨꯗꯤ ꯐꯪꯕ ꯑꯗꯨꯝ ꯌꯥꯎꯈꯤ, ꯑꯗꯨꯕꯨ ꯑꯩꯈꯣꯏꯅ ꯌꯦꯡꯖꯕ ꯃꯇꯝꯗ ꯐ꯭ꯔꯣꯝ ꯗ ꯒ꯭ꯔꯥꯁ ꯔꯨꯠ ꯍꯥꯏꯇꯥꯔꯦꯀꯣ, ꯍꯥꯏꯗꯤ ꯒ꯭ꯔꯥꯁ ꯔꯨꯠꯇꯒꯤ ꯍꯧꯔꯀꯥꯟꯗ ꯉꯁꯥꯏꯒꯤ ꯇꯣꯞ ꯑꯣꯐ the bottom ꯐꯥꯎꯗꯣ ꯑꯩꯈꯣꯏꯒꯤ VIP category ꯅꯠꯇ꯭ꯔꯒꯅ ꯉꯁꯥꯏꯒꯤ ꯃꯥꯒꯤ ꯇꯧꯕ ꯉꯝꯕ ꯃꯥꯒꯤ ꯑꯆꯧ ꯑꯁꯥꯡꯗꯣ ꯑꯣꯏꯔꯕ ꯍꯥꯏꯇꯥꯔꯦ, ꯇꯣꯞ ꯑꯣꯐ the leader ꯑꯣꯏꯔꯕ ꯐꯥꯎꯒꯤ ꯁ꯭ꯇꯦꯖ ꯐꯥꯎꯒꯤꯁꯤꯗ ꯂꯩꯒꯗꯧꯕ ꯃꯔꯛꯀꯤ ꯒꯦꯞꯁꯦ ꯂꯩꯍꯟꯗꯕꯤꯗ, ꯒ꯭ꯔꯥꯁ ꯔꯨꯠꯇꯒꯤ ꯃꯈꯣꯡ ꯁꯣꯝꯃꯒ ꯂꯣ ꯈꯔꯅ ꯕꯥꯎꯟ ꯇꯧꯁꯤꯜꯂꯒ ꯍꯥꯏꯇꯥꯔꯦꯀꯣ, ꯃꯥꯒꯤ ꯚꯣꯠ ꯂꯦꯞꯄ ꯌꯥꯕꯒꯤ ꯀ꯭ꯔꯥꯏꯇꯦꯔꯤꯌꯥ, ꯑꯗꯒꯤ ꯀꯦꯁ ꯁꯤꯖꯤꯟꯅꯕ ꯌꯥꯔꯣꯏ ꯁꯤꯖꯤꯟꯅꯕ ꯃꯌꯥꯝ ꯑꯃ ꯈꯔ ꯌꯣꯝꯁꯤꯜꯂꯒ ꯄꯨ ꯂꯥꯛꯇꯥꯔꯒꯗꯤ ꯑꯩꯈꯣꯏ ꯁꯃꯥꯖꯁꯦ ꯇꯉꯥꯏ ꯐꯗꯅ ꯑꯩꯈꯣꯏ ꯇꯨꯡꯒꯤ ꯃꯤꯔꯣꯟ ꯑꯃ, ꯇꯨꯡꯒꯤ ꯁꯃꯥꯖ ꯑꯃ, ꯇꯨꯡꯒꯤ ꯐ꯭ꯌꯨꯆꯔ ꯑꯣꯐ ꯏꯟꯗꯤꯌꯥ ꯍꯥꯏꯇꯥꯔꯦꯀꯣ, future of India, future of Manipur, ꯑꯩꯈꯣꯏ ꯃꯅꯤꯄꯨꯔꯒꯤꯗꯁꯨ ꯑꯃꯨꯛ ꯅꯩꯅꯔꯀꯥꯟꯗ ꯑꯗꯨ ꯍꯦꯟꯅ ꯃꯥꯏ ꯄꯥꯛꯄ ꯑꯣꯏꯒꯅꯤ ꯈꯟꯖꯩ꯫ ꯑꯗꯨꯅ ꯍꯧꯖꯤꯛ ꯇꯉꯥꯏ ꯐꯗꯅ ꯍꯧꯖꯤꯛ ꯚꯣꯠ ꯂꯦꯞꯄꯤꯁꯤꯡꯁꯦ ꯑꯌꯥꯝꯕꯅ ꯃꯦꯛꯁꯤꯃꯝ ꯉꯁꯥꯏꯒꯤ ꯑꯩꯈꯣꯏꯒꯤ ꯋꯦꯜ ꯀ꯭ꯋꯥꯂꯤꯐꯥꯏ ꯑꯣꯏꯕ ꯅꯠꯇ꯭ꯔꯒꯅ ꯕ꯭ꯌꯨꯔꯣꯀ꯭ꯔꯦꯠ ꯑꯣꯐꯤꯁꯥꯔꯗ ꯂꯥꯛꯄ ꯅꯠꯇ꯭ꯔꯒꯅ ꯋꯥꯠꯑꯦꯚꯔ ꯃꯁꯥꯒꯤ ꯁꯣꯁꯤꯌꯦꯜ ꯑꯦꯛꯇꯤꯚꯤꯁ ꯑꯣꯏꯅ ꯂꯥꯛꯆꯕ ꯅꯠꯇ꯭ꯔꯒꯅ ꯉꯁꯥꯏꯒꯤ ꯒ꯭ꯔꯥꯁ ꯔꯨꯠꯇꯒꯤ ꯃꯤꯌꯥꯝꯒꯤ ꯁꯦꯕꯥ ꯇꯧꯔꯒ ꯂꯥꯛꯄ, CSOꯒꯤ ꯂꯦꯚꯦꯜꯗ ꯂꯥꯛꯄ ꯉꯁꯥꯏ ꯚꯣꯠ ꯂꯦꯞꯆꯅꯤꯡꯕ ꯀꯥꯡꯕꯨꯁꯤꯡꯁꯦ ꯑꯩꯈꯣꯏ ꯃꯁꯤꯡ ꯌꯥꯝꯗꯦꯀꯣ꯫ ꯃꯁꯤꯡ ꯂꯦꯞꯆꯅꯤꯡꯕ ꯃꯤꯗꯤ ꯃꯌꯥꯝ, ꯇꯧꯍꯟꯅꯤꯡꯕ ꯃꯤꯗꯤ ꯃꯌꯥꯝ ꯂꯩ, ꯑꯗꯨ ꯑꯣꯏꯔꯒꯁꯨ ꯍꯧꯖꯤꯛ ꯂꯩꯔꯤꯕ ꯄ꯭ꯔꯖꯦꯟꯠ ꯁꯤꯅꯔꯤꯑꯣ, ꯄꯣꯂꯤꯇꯤꯀꯦꯜꯒꯤ ꯁ꯭ꯇ꯭ꯔꯛꯆꯔꯁꯤ ꯎꯔꯀꯥꯟꯗ ꯇꯉꯥꯏ ꯐꯗꯅ ꯄꯩꯁꯥ ꯄꯥꯏꯖꯗꯕ, ꯇꯧꯕ ꯉꯝꯕꯒꯤ ꯒꯨꯟ ꯂꯩꯖꯗꯕ, ꯁꯝꯊꯤꯡ ꯀꯩꯒꯨꯝꯕ ꯈꯔꯗ ꯉꯁꯥꯏꯒꯤ ꯂꯤꯈꯠꯄ ꯉꯝꯗꯅ ꯂꯩꯕ ꯃꯤ ꯃꯌꯥꯝ ꯌꯥꯎꯔꯤ ꯍꯥꯏꯇꯥꯔꯦꯀꯣ꯫ ꯍꯧꯖꯤꯛ ꯑꯌꯥꯝꯕꯅ ꯃꯦꯛꯁꯤꯃꯝ ꯂꯤꯈꯠꯂꯀꯥꯟꯗ ꯉꯁꯤ ꯇꯣꯞ ꯑꯣꯐ the leader ꯑꯣꯏꯔꯤꯁꯤꯡꯁꯤꯗꯤ ꯄꯩꯁꯥ ꯄꯥꯏꯕ, ꯇꯧꯕ ꯉꯝꯕ ꯀꯣ, ꯍꯥꯟꯅ ꯒꯨꯟꯗꯥ ꯇꯧꯔꯛꯄ, ꯗ꯭ꯔꯒ ꯀꯔꯕꯥꯔ ꯇꯧꯔꯛꯄ, ꯑꯗꯩ ꯍꯥꯟꯅ ꯉꯁꯥꯏꯒꯤ ꯑꯦꯅꯤ ꯀ꯭ꯔꯥꯏꯝ, ꯀ꯭ꯔꯤꯃꯤꯅꯦꯜ ꯀꯦꯁ ꯆꯦꯟꯅꯔꯛꯄ ꯃꯌꯥꯝ ꯌꯥꯎꯔꯤ ꯍꯥꯏꯇꯥꯔꯦꯀꯣ꯫ ꯑꯗꯨꯒꯨꯝꯕ ꯃꯌꯥꯝꯗꯨꯅ ꯃꯁꯤꯡ ꯌꯥꯝꯁꯤꯜꯂꯛꯑꯃꯤꯅ ꯉꯁꯥꯏꯒꯤ ꯑꯗꯨꯝ ꯃꯥꯅ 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 ꯆꯠꯃꯤꯟꯅꯕꯒꯤ ꯐꯤꯕꯝ꯫ ꯍꯧꯖꯤꯛ ꯈꯨꯗꯝ ꯑꯣꯏꯅ ꯀꯨꯀꯤꯒꯤ MLA 10ꯁꯦ, ꯀꯨꯀꯤ MLA 10ꯅ ꯚꯣꯠ ꯀꯥꯔꯤꯁꯦ ꯊꯃꯣꯏ ꯁꯦꯡꯅ ꯀꯣ, ꯊꯃꯣꯏ ꯁꯦꯡꯅ ꯃꯤꯌꯥꯝꯒꯤ ꯁꯣꯁꯤꯌꯦꯜꯂꯤ ꯊꯕꯛ ꯇꯧꯖꯔꯒ ꯚꯣꯠ ꯀꯥꯔꯛꯄ ꯃꯤꯗꯤ ꯃꯁꯤꯡ ꯌꯥꯝꯗꯦꯕꯀꯣ꯫ ꯃꯅꯤꯡꯗ ꯅꯣꯡꯃꯩ ꯄꯥꯏꯕ ꯃꯌꯥꯝ ꯊꯝꯖꯤꯜꯂꯒ, ꯇꯦꯔꯣꯔꯤꯁ ꯃꯌꯥꯝ ꯊꯝꯖꯤꯜꯂꯒ, ꯅꯝ ꯍꯥꯟꯅ ꯒꯨꯟꯗꯥ ꯐꯥ ꯇꯧꯗꯅ, ꯃꯨꯛꯈꯥꯏꯅꯔꯒ, ꯃꯨꯛꯊꯦꯛꯅꯔꯒ, ꯃꯁꯤꯗ ꯉꯁꯥꯏ ꯀꯔꯤ ꯍꯥꯏꯅꯤ, ꯑꯗꯨꯝ ꯇꯧꯔꯛꯈꯤꯕꯒꯤ ꯃꯃꯤ ꯂꯣꯏ ꯎꯏꯗꯅ ꯄ꯭ꯔꯃꯥꯅꯤ꯫ ꯑꯗꯨꯒꯨꯝꯕ ꯃꯌꯥꯝꯗꯨꯅ ꯚꯣꯠ ꯀꯥꯁꯤꯜꯂꯛꯄ ꯂꯩꯔꯕꯅꯤꯅ ꯍꯧꯖꯤꯛꯇꯤ ꯃꯅꯤꯄꯨꯔ ꯊꯨꯒꯥꯏꯒꯦ ꯍꯥꯏꯒꯠꯂꯛꯏꯁꯤꯅꯦ ꯄ꯭ꯔꯃꯥꯅꯤ꯫ ꯑꯦꯛꯖꯥꯝꯄꯜ ꯂꯩꯕꯁꯤꯅꯦꯕꯀꯣ꯫ ꯑꯗꯩ ꯑꯩꯈꯣꯏ ꯁꯨꯝ ꯑꯩꯈꯣꯏꯅ ꯈꯪꯖꯕ ꯃꯣꯏ 10ꯒꯤ ꯋꯥ ꯅꯠꯇꯕ ꯑꯇꯣꯞꯄꯁꯨ ꯌꯦꯡꯁꯦꯕꯀꯣ꯫ ꯍꯧꯖꯤꯛ ꯑꯇꯣꯞ ꯑꯇꯣꯞꯄ ꯀꯦꯁ ꯃꯌꯥꯝ ꯑꯃ ꯗ꯭ꯔꯒ ꯀꯔꯕꯥꯔ ꯆꯦꯟꯅꯕ MLA ꯃꯌꯥꯝ ꯑꯩꯈꯣꯏ ꯑꯗꯨꯝ ꯁꯁꯄꯤꯁꯤꯌꯁ ꯅꯠꯇ꯭ꯔꯒꯅ ꯉꯁꯥꯏꯒꯤ ꯆꯤꯡꯅꯩ ꯀꯥꯏꯅ ꯐꯣꯡꯕ ꯌꯥꯎꯅꯔꯤ ꯄ꯭ꯔꯃꯥꯅꯤꯀꯣ꯫ ꯑꯗꯨꯒꯨꯝꯕ ꯃꯁꯤꯡꯁꯤꯅ, ꯃꯁꯤꯡꯁꯦ ꯈꯔ ꯌꯥꯝꯇꯛꯅ ꯂꯩꯔꯕꯅꯤꯅ ꯃꯅꯤꯄꯨꯔꯁꯦ ꯑꯣꯠꯄ ꯅꯩꯔꯦ ꯅꯠꯇ꯭ꯔꯒꯅ ꯃꯅꯤꯄꯨꯔ ꯊꯨꯒꯥꯏꯅꯕ ꯁꯤꯜꯂꯦ ꯍꯥꯏꯔꯀꯥꯟꯗ ꯉꯁꯤꯗꯤ ꯀꯩꯗꯧꯔꯦ? ꯑꯗꯨꯝ ꯌꯥꯅ ꯌꯥꯅꯕ, ꯌꯥꯅ ꯌꯥꯅꯕ ꯇꯧꯔꯤꯁꯤ ꯃꯉꯥꯏꯗꯅ ꯄ꯭ꯔꯃꯥꯅꯤꯀꯣ꯫ ꯑꯗꯨꯅ ꯁꯤꯒꯨꯝꯕ ꯃꯌꯥꯝꯁꯤꯡꯁꯦ ꯃꯁꯥꯒꯤ ꯃꯊꯃꯣꯏꯗ ꯀꯣ, ꯂꯩꯕꯥꯛꯀꯤ ꯖꯥꯇꯤꯒꯤ ꯍꯤꯡꯃꯤꯟꯅꯔꯤꯕ ꯐꯨꯔꯨꯞ ꯃꯌꯥꯝꯁꯤꯒꯤ ꯇꯨꯡꯒꯤ ꯐ꯭ꯌꯨꯆꯔ ꯑꯣꯐ ꯃꯅꯤꯄꯨꯔ ꯑꯃꯒꯤꯗꯃꯛꯇ ꯑꯁꯥ ꯇꯧꯕ ꯃꯤ ꯑꯣꯏꯇꯥꯔꯒꯗꯤ, ꯂꯩꯕꯥꯛ ꯊꯨꯒꯥꯏꯅꯕ ꯍꯣꯠꯅꯔꯛꯄ ꯃꯇꯝꯗ ꯅꯠꯇ꯭ꯔꯒꯅ ꯂꯩꯕꯥꯛꯇ ꯑꯦꯅꯤ ꯀ꯭ꯔꯥꯏꯝ ꯑꯃ ꯇꯧꯔꯛꯄ ꯃꯇꯝꯗ ꯐꯝꯃ ꯂꯩꯕ ꯌꯥꯔꯣꯏꯕꯀꯣ꯫ ꯃꯤ ꯍꯥꯠꯂꯨꯅꯤ ꯍꯥꯏꯕ ꯅꯠꯇꯦꯀꯣ꯫ ꯂꯩꯕꯥꯛ ꯊꯨꯒꯥꯏꯅꯕ ꯍꯣꯠꯅꯔꯛꯄ ꯃꯤꯁꯤꯡꯗꯣ ꯀꯅꯥ ꯀꯅꯥꯅꯣ, ꯀꯔꯤ ꯃꯔꯝꯒꯤꯅꯣ ꯀꯥꯏꯁꯦ ꯑꯗꯨꯝ ꯑꯣꯐꯤꯁꯤꯌꯦꯜꯂꯤ ꯑꯗꯨꯝ ꯇꯧꯅꯔꯛꯀꯅꯤ ꯍꯥꯏꯇꯥꯔꯦ ꯄ꯭ꯔꯃꯥꯅꯤꯀꯣ꯫ ꯍꯧꯖꯤꯛꯇꯤ ꯇꯉꯥꯏ ꯐꯗꯅ ꯌꯦꯡꯉꯒ ꯂꯩꯕ ꯃꯤ ꯃꯁꯤꯡ ꯌꯥꯝꯈꯠꯂꯛꯑꯦꯗꯅ ꯀꯣ꯫ ꯃꯅꯤꯄꯨꯔ ꯊꯨꯒꯥꯏꯅꯤ ꯍꯥꯏꯔ ꯐꯥꯎꯗ ꯌꯦꯡꯉ ꯂꯩꯕ ꯃꯤ ꯃꯁꯤꯡ ꯌꯥꯝꯈꯠꯂꯛꯑꯦ ꯀꯣ꯫ ꯃꯅꯤꯄꯨꯔ ꯊꯨꯒꯥꯏꯅꯤ ꯍꯥꯏꯔ ꯐꯥꯎꯕꯗ ꯍꯧꯖꯤꯛꯇꯤ ꯇꯉꯥꯏ ꯐꯗꯅ ꯀꯔꯤ ꯍꯥꯏꯅꯤ, ꯌꯥꯅ ꯌꯥꯅꯕ ꯇꯧꯁꯤ ꯀꯥꯏ ꯍꯥꯏꯕ ꯃꯤꯁꯨ ꯌꯥꯝ ꯌꯥꯝꯈꯠꯂꯛꯑꯦꯗꯅꯀꯣ꯫ ꯊꯨꯒꯥꯏꯕ ꯌꯥꯔꯣꯏ, ꯆꯠꯅꯕ ꯌꯥꯔꯣꯏ, ꯃꯣꯏꯅ ꯇꯧꯔꯤꯁꯤ ꯏꯜꯂꯤꯒꯦꯜ ꯑꯣꯏꯕ ꯄꯣꯠꯅꯤ, ꯂꯣꯅ ꯌꯥꯗꯕ ꯄꯣꯠꯅꯤ ꯍꯥꯏꯕꯁꯦ ꯍꯥꯏꯕ ꯉꯝꯕ ꯃꯤꯁꯦ ꯃꯁꯤꯡ ꯌꯥꯝꯃꯛꯇ꯭ꯔꯦꯕꯀꯣ꯫ ꯑꯗꯨꯅ ꯁꯤꯒꯨꯝꯕ ꯃꯤꯁꯤꯡꯁꯤꯅ ꯀꯔꯤꯗ ꯂꯩꯔꯤꯒꯦ, ꯑꯗꯨ ꯌꯥꯝꯃꯛꯇ꯭ꯔꯤꯕ ꯃꯔꯝꯁꯦ ꯀꯩꯒꯤꯅꯣ ꯑꯩꯈꯣꯏ ꯅꯩꯅꯔꯒ ꯌꯦꯡꯀꯥꯟꯗ ꯑꯩꯈꯣꯏ ꯉꯁꯥꯏ ꯍꯥꯏꯖꯕꯗꯨꯅꯦꯕ, ꯉꯁꯥꯏꯒꯤ ꯑꯩꯈꯣꯏ ꯒ꯭ꯔꯥꯁꯔꯨꯠꯇꯒꯤ ꯍꯧꯔꯀꯥꯟꯗ ꯀꯣ, ꯀ꯭ꯔꯥꯏꯝ ꯈꯔ ꯆꯦꯟꯅꯔꯛꯄ, ꯗ꯭ꯔꯒ ꯀꯦꯁ ꯈꯔ ꯆꯦꯟꯅꯔꯛꯄ, ꯐꯩꯔꯦꯡ ꯇꯨꯔꯦꯡ ꯇꯧꯔꯒ ꯄꯩꯁꯥ ꯇꯥꯜꯂꯛꯄ ꯀꯥꯡꯕꯨ ꯃꯌꯥꯝ ꯑꯃꯅ ꯃꯁꯤꯡ ꯌꯥꯝꯁꯤꯜꯂꯛꯑꯃꯤꯅ ꯀꯔꯤ ꯍꯥꯏꯅꯤ, ꯑꯩꯈꯣꯏ ꯃꯃꯥ ꯂꯩꯕꯥꯛ ꯅꯨꯡꯁꯤꯕꯁꯦ ꯋꯥꯠꯂꯛꯄꯅꯦꯕꯀꯣ꯫ ꯑꯗꯨꯅ ꯌꯥꯅ ꯌꯥꯅꯕ ꯃꯥꯒꯤ ꯃꯥꯒꯤ ꯆꯧꯀ꯭ꯔꯤꯗꯨꯅ ꯗꯔꯀꯥꯔ ꯂꯥꯛꯄꯅꯤ, ꯌꯥꯅ ꯌꯥꯅꯕ, ꯌꯥꯅ ꯌꯥꯅꯕ ꯆꯠꯄꯗꯨꯅ ꯉꯁꯤ ꯀꯩꯗꯧꯔꯦ? ꯀꯥꯡꯈꯣꯡ ꯆꯥꯏꯔꯦ, ꯏꯆꯦ ꯏꯆꯟ ꯃꯦꯟ ꯃꯥꯟ ꯇꯥꯗ꯭ꯔꯦ, ꯂꯩꯕꯥꯛ ꯃꯦꯟ ꯃꯥꯟ ꯇꯥꯗ꯭ꯔꯦ, ꯑꯩꯈꯣꯏ ꯋꯥꯔꯦ, ꯅꯠꯇ꯭ꯔꯥ? ꯍꯣꯏ꯫ ꯁꯤꯅꯤ ꯍꯧꯖꯤꯛ ꯂꯩꯔꯤꯕ ꯐꯤꯕꯝꯅꯤ, ꯏꯆꯟ ꯇꯥꯖꯥ꯫ ꯑꯗꯨꯅ ꯀꯩꯁꯨ ꯂꯩꯇꯦ, ꯁꯦꯝꯕꯤꯔꯤꯕ ꯂꯣ ꯕꯤꯜ ꯌꯥꯝ ꯐꯩ ꯀꯣ, ꯇꯧꯕꯇꯕꯨ ꯃꯇꯝ ꯄꯤꯔꯤꯕ ꯃꯌꯥꯝꯁꯤꯡꯁꯦ ꯈꯤꯇꯪ ꯁꯥꯡꯃꯜꯂꯤ, ꯈꯤꯇꯪ ꯇꯦꯟꯍꯜꯍꯟꯅꯤꯡꯉꯤ ꯀꯣ꯫ ꯑꯩꯈꯣꯏꯅꯕꯨꯗꯤ ꯀꯔꯤꯕꯨꯗꯤ ꯍꯥꯏꯔꯨꯅꯤ, ꯑꯄꯥꯝꯕꯗꯨꯒꯤ ꯋꯥꯅꯤ꯫ Then ꯑꯃꯅ ꯉꯁꯥꯏꯒꯤ ꯂꯩꯔꯤꯕ ꯕꯤꯜꯁꯦ ꯇꯁꯦꯡꯅ ꯐ꯭ꯔꯣꯝ ꯗ ꯒ꯭ꯔꯥꯁꯔꯨꯠ, ꯒ꯭ꯔꯥꯁꯔꯨꯠꯇꯒꯤ ꯐꯥꯎꯗ ꯍꯥꯏꯔꯤꯕ ꯃꯤꯌꯥꯝꯒꯤ ꯄꯣꯂꯤꯇꯤꯀꯦꯜ ꯂꯤꯗꯔ ꯑꯣꯏꯅꯤꯡꯕ, ꯃꯤꯌꯥꯝꯒꯤ ꯚꯣꯠ ꯂꯦꯞꯅꯤꯡꯕ, ꯅꯠꯇ꯭ꯔꯒ ꯃꯤꯌꯥꯝꯒꯤ ꯉꯁꯥꯏꯒꯤ MLAs ꯑꯣꯏꯅꯤꯡꯕ ꯃꯌꯥꯝꯁꯤꯡꯁꯦ, ꯍꯣꯏ, ꯇꯁꯦꯡꯅ ꯗ꯭ꯔꯒꯀꯤ ꯀꯦꯁ ꯆꯦꯟꯅꯕ ꯌꯥꯔꯣꯏ, ꯑꯦꯅꯤ ꯀ꯭ꯔꯤꯃꯤꯅꯦꯜ ꯀꯦꯁ ꯆꯦꯟꯅꯕ ꯌꯥꯔꯣꯏ, ꯁꯨꯝ ꯀ꯭ꯔꯥꯏꯇꯦꯔꯤꯌꯥ ꯆꯦꯟꯅ ꯇꯥꯔꯒꯗꯤ ꯚꯣꯠ ꯂꯦꯞꯄ ꯌꯥꯔꯣꯏ ꯍꯥꯏꯕꯁꯤꯃꯁꯨ ꯊꯝꯍꯟꯅꯤꯡꯕ ꯂꯩꯌꯦꯕꯀꯣ꯫ ꯍꯣꯏ꯫ ꯁꯤꯗꯤ ꯑꯩ ꯑꯣꯏꯒꯦꯔꯥ ꯃꯤ ꯑꯣꯏꯒꯦꯔꯥ ꯄ꯭ꯔꯃꯥꯅꯤ꯫ ꯑꯗꯨꯅ ꯂꯩꯔꯤꯕ ꯃꯌꯥꯝꯁꯤꯡꯁꯦ ꯈꯔ ꯃꯈꯣꯡ ꯁꯣꯝꯃꯒ, ꯃꯈꯣꯡ ꯁꯦꯡꯅ ꯑꯩꯈꯣꯏ ꯃꯤꯌꯥꯝꯒꯤ ꯊꯕꯛ ꯇꯧꯒꯗꯧꯕ ꯄꯣꯠ ꯑꯃ ꯁꯦꯝꯗ꯭ꯔꯒꯗꯤ, ꯏꯆꯟ ꯇꯥꯖꯤꯗ, ꯑꯩꯈꯣꯏ ꯂꯥꯁꯇ ꯑꯩꯈꯣꯏ ꯀꯔꯤ ꯏꯟꯗꯤꯌꯥꯒꯤ ꯄꯣꯂꯤꯇꯤꯛꯁꯀꯤ ꯁ꯭ꯇ꯭ꯔꯛꯆꯔꯁꯦ ꯂꯥꯁꯇ ꯀꯩꯗꯧꯅꯤ? ꯑꯩꯈꯣꯏ ꯀꯔꯤ ꯍꯥꯏꯅꯤ, ꯒꯨꯟꯗꯥꯒꯤꯔꯤ ꯍꯥꯏꯇꯥꯔꯦꯅꯦꯀꯣ꯫ ꯒꯨꯟꯗꯥꯒꯤꯔꯤ ꯍꯧꯖꯤꯛꯇꯤ ꯇꯉꯥꯏ ꯐꯗꯅ ꯏꯟꯗꯤꯌꯟ ꯐꯤꯂꯝꯗꯁꯨ ꯃꯌꯥꯝ ꯎꯔꯦꯗꯅ꯫ ꯍꯣꯏ꯫ ꯃꯅꯤꯄꯨꯔꯗꯗꯤ ꯍꯥꯏ ꯍꯥꯏꯅꯕꯨ ꯊꯣꯛꯏꯕ ꯀ꯭ꯔꯥꯏꯝ ꯈꯔꯁꯤ ꯑꯩꯈꯣꯏ ꯂꯥꯎꯅꯔꯤ ꯈꯣꯡꯅꯔꯤꯀꯣ꯫ ꯏꯟꯗꯤꯌꯥ ꯃꯨꯚꯤꯗ ꯑꯩꯈꯣꯏꯅ, ꯏꯟꯗꯤꯌꯥ ꯐꯤꯂꯝꯗ ꯑꯩꯈꯣꯏꯅ ꯌꯦꯡꯕ ꯃꯇꯝꯗ ꯍꯧꯖꯤꯛꯇꯤ ꯗꯣꯟ ꯀꯥꯏꯅ ꯌꯥꯝ ꯆꯠꯅꯔꯦꯗꯅꯀꯣ꯫ ꯍꯣꯏ꯫ ꯃꯨꯝꯕꯥꯏꯒꯤ ꯗꯣꯟ, ꯕꯤꯍꯥꯔꯒꯤ ꯗꯣꯟ, ꯍꯥ, ꯗꯦꯜꯂꯤꯒꯤ ꯗꯣꯟ ꯀꯥꯏꯅ ꯇꯧꯗꯅ ꯍꯧꯖꯤꯛꯇꯤ ꯗꯣꯟ ꯃꯈꯜ ꯌꯥꯝ ꯌꯥꯝ ꯏꯟꯐ꯭ꯂꯨꯌꯦꯟꯁꯁꯤ ꯐꯠꯇ꯭ꯔꯦꯕꯀꯣ꯫ ꯑꯗꯨꯅ ꯗꯨꯕꯥꯏꯗ ꯂꯩꯔꯒ ꯉꯁꯥꯏꯒꯤ ꯇꯧꯊꯔꯛꯄ ꯂꯥꯟ ꯃꯌꯥꯝ, ꯄꯩꯁꯥ ꯊꯥꯗꯔꯒ ꯚꯣꯠ ꯀꯥꯍꯟꯕꯒꯤ ꯃꯌꯥꯝ ꯑꯩꯈꯣꯏ ꯑꯗꯨꯝ ꯂꯣꯏ ꯎꯔꯤꯗꯅ ꯃꯌꯥꯝꯅꯤꯀꯣ꯫ ꯐꯤꯂꯝꯗ ꯄꯨꯊꯣꯛꯏ ꯄꯣꯠꯇꯨ ꯇꯁꯦꯡꯅ ꯐꯤꯂꯝꯅꯤ ꯍꯥꯏꯕꯒꯤ ꯋꯥꯅꯤ, ꯑꯗꯨꯝ ꯔꯤꯌꯦꯂꯤꯇꯤꯗ ꯕꯦꯁ ꯇꯧꯕ ꯀꯥꯡꯕꯨꯁꯨ ꯑꯗꯨꯝ ꯌꯥꯎꯔꯤꯕꯅꯤ ꯍꯥꯏꯇꯥꯔꯦꯀꯣ꯫ ꯑꯗꯨꯁꯨ ꯄꯥꯔꯠ ꯑꯣꯐ ꯃꯦꯁꯦꯖ ꯃꯈꯜ ꯑꯃꯅꯤ, ꯑꯩꯈꯣꯏꯅ ꯐꯪꯖꯔꯤ ꯃꯦꯁꯦꯖ ꯃꯈꯜ ꯑꯃꯅꯤ꯫ ꯑꯗꯨꯅ ꯑꯩꯈꯣꯏꯅ ꯍꯥꯏꯖꯅꯤꯡꯉꯤꯁꯤ, ꯏꯟꯗꯤꯌꯥꯒꯤ ꯂꯩꯔꯤꯕ ꯁ꯭ꯇ꯭ꯔꯛꯆꯔ ꯑꯁꯤ ꯈꯨꯗꯝ ꯑꯣꯏꯅ ꯄꯤꯛꯈ꯭ꯔꯕ ꯏꯟꯗꯤꯌꯥꯒꯤ ꯃꯇꯥꯏꯗ ꯂꯩꯔꯤꯕ ꯅꯣꯔꯠ ꯏꯁ ꯁ꯭ꯇꯦꯠꯁꯀꯤ ꯃꯅꯨꯡꯗ ꯁ꯭ꯇꯦꯠ ꯃꯆꯥ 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 ꯂꯩꯖꯔꯤꯁꯤꯡꯗ ꯊꯣꯛꯏꯕ ꯀ꯭ꯔꯥꯏꯝꯁꯤꯡꯁꯤꯗꯤ ꯊꯣꯏꯅꯕꯨ ꯀꯔꯤ ꯍꯥꯏꯅꯤ, ꯑꯩꯈꯣꯏꯅ ꯉꯁꯥꯏꯒꯤ ꯀꯔꯤ ꯍꯥꯏꯅꯤ, ꯆꯥꯎꯅꯕ ꯀ꯭ꯔꯥꯏꯝ ꯇꯧꯗ꯭ꯔꯤ ꯑꯩꯈꯣꯏꯗꯤ ꯄ꯭ꯔꯃꯥꯅꯤꯀꯣ, ꯊꯣꯛꯇꯦꯀꯣ꯫ ꯑꯗꯣ ꯃꯦꯟꯂꯦꯟ ꯏꯟꯗꯤꯌꯥꯒꯤ ꯃꯅꯨꯡꯗ ꯂꯩꯔꯤꯕ ꯃꯨꯝꯕꯥꯏꯒꯨꯝꯕ, ꯗꯦꯜꯂꯤꯒꯨꯝꯕ, ꯑꯗꯩ UPꯒꯨꯝꯕ, ꯕꯤꯍꯥꯔꯒꯨꯝꯕꯗ ꯊꯣꯛꯏꯕ ꯀ꯭ꯔꯥꯏꯝ ꯃꯌꯥꯝꯁꯤꯗꯤ ꯗꯣꯟ ꯀꯥꯏꯅ ꯐꯣꯟ ꯊꯨꯒꯥꯏ ꯅꯠꯇ꯭ꯔꯥ? ꯗꯣꯟ, ꯑꯗꯒꯤ ꯑꯦꯂꯀꯥꯁꯦ ꯃꯣꯏꯒꯤ ꯑꯦꯂꯀꯥꯅꯤ ꯀꯥꯏꯅ ꯇꯣꯈꯥꯏꯕꯤ ꯅꯠꯇ꯭ꯔꯣ? ꯑꯗꯒꯤ ꯐꯣꯟ ꯑꯗꯨꯝ ꯀ꯭ꯔꯥꯏꯝꯁꯦ ꯑꯩꯈꯣꯏ ꯎꯏ ꯍꯥꯏꯇꯥꯔꯦꯀꯣ꯫ ꯑꯗꯨꯒꯨꯝꯕ ꯃꯌꯥꯝꯁꯤꯡꯁꯦ, ꯈꯨꯗꯝ ꯑꯣꯏꯅ ꯑꯗꯨꯒꯨꯝꯕ ꯃꯌꯥꯝꯁꯤꯡꯁꯤꯅ ꯉꯁꯥꯏꯒꯤ ꯅꯥꯀꯟ ꯅꯥꯀꯟꯗꯒꯤ ꯕꯦꯛ ꯇꯧꯔꯒ ꯚꯣꯠ ꯀꯥꯍꯟꯕ ꯃꯌꯥꯝꯁꯨ ꯌꯥꯎꯔꯤ ꯍꯥꯏꯕꯅꯤꯗ ꯑꯩꯈꯣꯏ ꯍꯥꯏꯖꯕꯅꯀꯣ꯫ ꯑꯗꯨꯒꯨꯝꯕ ꯃꯌꯥꯝꯗꯨꯅ ꯁꯦꯟꯇꯔꯒꯤ ꯂꯤꯗꯔꯁꯤꯡꯒꯤ ꯃꯌꯥꯏꯗ ꯐꯝꯒꯥꯏꯔ ꯊꯕꯛ ꯇꯧꯕ ꯍꯥꯏꯁꯦ ꯑꯗꯨꯝ ꯃꯥꯒꯤ ꯀꯟꯁꯦꯞꯇꯨ ꯂꯩꯕꯥꯛ ꯅꯨꯡꯁꯤꯕꯗ ꯂꯩꯔꯤꯕ꯭ꯔꯥ, ꯅꯠꯇ꯭ꯔꯒ ꯃꯥꯒꯤ ꯃꯅꯨꯡꯒꯤ ꯂꯩꯔꯤꯕ ꯏꯟꯇꯔꯅꯦꯜ ꯐꯤꯂꯤꯡꯁꯇꯣ ꯍꯥꯏꯇꯥꯔꯦꯀꯣ, ꯃꯥꯅ ꯇꯧꯅꯤꯡ ꯊꯕꯛꯇꯨꯗ ꯂꯩꯔꯤꯕ꯭ꯔꯥ ꯍꯥꯏꯗꯨꯃꯗꯤ ꯀ꯭ꯋꯦꯁꯟꯅꯦꯕꯜ ꯑꯗꯨꯝ ꯑꯣꯏꯗꯅ ꯄ꯭ꯔꯃꯥꯅꯤ꯫ ꯑꯗꯨꯅ ꯂꯩꯕꯥꯛ ꯅꯨꯡꯁꯤꯕ, ꯇꯁꯦꯡꯅ ꯃꯤꯌꯥꯝꯒꯤ ꯁꯦꯕꯥ ꯇꯧꯒꯦ, ꯂꯩꯕꯥꯛꯀꯤꯗꯃꯛ ꯈꯜꯂ ꯊꯕꯛ ꯇꯧꯒꯦ ꯍꯥꯏꯕ ꯃꯤꯁꯤꯡꯁꯦ ꯇꯉꯥꯏ ꯐꯗꯅ ꯃꯈꯣꯡ ꯁꯣꯝꯃ ꯁꯦꯝꯕ ꯑꯃ ꯆꯪꯉꯦ ꯍꯥꯏꯇꯥꯔꯦꯀꯣ꯫ ꯑꯗꯨꯅ ꯃꯗꯨ ꯒ꯭ꯔꯥꯁꯔꯨꯠꯇꯒꯤ ꯍꯧꯅ ꯑꯩꯈꯣꯏ ꯀꯩꯗꯧꯃꯤꯟꯅꯕ ꯌꯥꯔꯤꯒꯦ ꯍꯥꯏꯕꯁꯦ, ꯁꯤꯒꯤ ꯕꯤꯜꯁꯤꯗ ꯃꯗꯨ ꯍꯥꯞꯆꯤꯟꯕꯤꯕ ꯌꯥꯔꯤꯕ꯭ꯔꯥ, ꯅꯠꯇ꯭ꯔꯒ ꯀꯩꯗꯧꯕ ꯌꯥꯔꯤꯒꯦ, ꯃꯗꯨ ꯅꯩꯅꯕ ꯑꯃ ꯆꯪꯉꯦ, ꯏꯆꯟ ꯇꯦꯖꯥꯀꯣ꯫ ꯑꯗꯨꯅ ꯑꯩꯈꯣꯏ ꯏꯟꯗꯤꯌꯥ ꯃꯅꯨꯡꯗ, ꯏꯟꯗꯤꯌꯥꯗ ꯑꯩꯈꯣꯏꯅ ꯃꯖꯔ, ꯏꯟꯗꯤꯌꯥꯗ ꯑꯩꯈꯣꯏꯅ ꯇꯤꯜꯂꯨꯔꯕ ꯃꯇꯨꯡ ꯑꯩꯈꯣꯏꯁꯦ ꯏꯟꯗꯤꯌꯥꯟꯅꯤ ꯍꯥꯏꯅ ꯆꯥꯎꯊꯣꯛꯆꯔꯤꯕ ꯑꯩꯈꯣꯏꯁꯦ, ꯁꯤꯗꯒꯤꯅ ꯋꯥꯟꯁ ꯁꯤꯗꯒꯤꯅ ꯑꯃꯨꯛ ꯈꯣꯡ ꯊꯥꯡꯗꯣꯛꯑ ꯆꯠꯂꯀꯥꯟꯗ ꯑꯩꯈꯣꯏ ꯅꯣꯔꯠ ꯏꯁꯀꯤ ꯂꯩꯔꯤꯕ ꯁ꯭ꯇꯦꯠ ꯃꯌꯥꯝꯁꯦ, ꯁꯤꯗꯩꯗ ꯑꯩꯈꯣꯏꯅ ꯁꯨꯝ ꯑꯦꯛꯖꯥꯝꯄꯜ ꯇꯧꯖꯕꯒꯤ ꯋꯥꯅꯤꯀꯣ, ꯑꯩꯈꯣꯏꯅ ꯊꯦꯡꯅꯔꯛꯄ ꯑꯦꯛꯁꯄꯤꯔꯤꯌꯦꯟꯁꯇꯨꯅꯤ꯫ ꯁꯤꯗꯩ ꯈꯣꯡ ꯊꯥꯡꯗꯣꯛꯑ, ꯋꯥꯟꯁ ꯑꯃꯨꯛ ꯈꯣꯡ ꯊꯥꯡꯗꯣꯛꯑ ꯆꯠꯈ꯭ꯔꯀꯥꯟꯗ ꯑꯩꯈꯣꯏ ꯁꯦ ꯗꯤꯃꯥꯄꯨꯔ ꯌꯧꯈꯤꯕꯗꯒꯤꯗꯤ ꯑꯩꯈꯣꯏꯁꯦ, ꯑꯩꯈꯣꯏ ꯂꯥꯏꯐ ꯁ꯭ꯇꯥꯏꯜꯁꯦ ꯃꯑꯣꯡ ꯑꯃꯗ ꯂꯩꯔꯕꯅꯦꯕ꯫ ꯑꯩꯈꯣꯏꯁꯦ ꯏꯁꯥꯒꯤ ꯀꯟꯇ꯭ꯔꯤ ꯃꯅꯨꯡꯅꯤ ꯀꯥꯏꯅ ꯐ꯭ꯔꯤꯂꯤ ꯊꯕꯛ ꯆꯠꯄ ꯀꯥꯏꯁꯦ, ꯆꯠꯂꯤ ꯆꯠꯄꯕꯨꯗꯤꯀꯣ, ꯑꯗꯒꯤ ꯃꯦꯟꯂꯦꯟ ꯏꯟꯗꯤꯌꯥꯒꯤ ꯀꯦꯄꯤꯇꯦꯜ ꯑꯣꯏꯅ ꯂꯩꯕ ꯗꯦꯜꯂꯤ ꯌꯧꯔꯀꯥꯟꯗꯗꯤ ꯑꯩꯈꯣꯏꯁꯦ, ꯅꯣꯏꯁꯤ ꯀꯩ, ꯑꯩꯈꯣꯏꯁꯦ ꯏꯟꯗꯤꯌꯥꯅꯤ ꯀꯥꯏ ꯍꯥꯏꯕ ꯅꯣꯛꯏꯅꯤ ꯀꯩꯅꯣ ꯃꯣꯏꯅꯀꯣ꯫ ꯑꯗꯨꯝ ꯈꯪꯕ ꯉꯝꯃꯣꯏ ꯈꯪꯖꯔꯒꯁꯨ, ꯑꯩꯈꯣꯏꯁꯦ ꯀꯥꯏꯗꯅꯣ ꯆꯤꯡꯈꯤꯔ ꯄꯤꯡꯈꯤꯔ, ꯑꯗꯒꯤ ꯖꯪꯒꯂꯤꯔ ꯅꯠꯇ꯭ꯔꯒꯅ ꯉꯁꯥꯏꯒꯤ ꯅꯦꯄꯥꯂꯤꯔ ꯀꯥꯏꯅ ꯑꯩꯈꯣꯏꯁꯦ ꯁꯝꯇꯥꯏꯝꯁ ꯑꯗꯨꯝ ꯑꯩꯈꯣꯏꯅ ꯁꯥꯇ꯭ꯔ ꯑꯃ ꯑꯣꯏꯔꯤꯉꯩ ꯊꯦꯡꯅꯔꯛꯄ ꯁ꯭ꯇ꯭ꯔꯒꯜꯗꯨꯅꯤ, ꯑꯋꯥꯕꯗꯨꯅꯤꯀꯣ꯫ ꯁꯤꯒꯤ ꯃꯦꯟꯇꯥꯂꯤꯇꯤꯗ ꯉꯁꯤ ꯆꯍꯤ 70ꯒ ꯈꯔ ꯍꯦꯜꯂꯕ, ꯆꯍꯤ 70, 74 ꯌꯧꯁꯤꯜꯂꯕ ꯑꯩꯈꯣꯏꯒꯤ ꯏꯟꯗꯤꯌꯥꯒꯤ ꯅꯤꯡꯈꯥ ꯇꯝꯕ ꯏꯟꯗꯤꯄꯦꯟꯗꯦꯟꯁ ꯐꯪꯈ꯭ꯔꯕ, ꯆꯍꯤ ꯁꯥꯡꯅ ꯑꯩꯈꯣꯏꯒꯤ ꯏꯟꯗꯤꯌꯥꯁꯦ ꯉꯁꯤ ꯋꯥꯔꯜꯒꯤ ꯃꯅꯨꯡꯗ, ꯄ꯭ꯔꯤꯊꯤꯕꯤꯒꯤ ꯂꯩꯕꯥꯛ ꯈꯨꯗꯤꯡꯃꯛꯀꯤ ꯃꯅꯨꯡꯗ ꯑꯩꯈꯣꯏꯒꯤ ꯆꯥꯎꯈꯠꯄꯗ ꯑꯣꯏꯔꯣ, ꯅꯠꯇ꯭ꯔꯒꯅ ꯉꯁꯥꯏ ꯀꯔꯤ ꯍꯥꯏꯅꯤ, ꯑꯦꯅꯤ ꯍꯤꯔꯝ ꯈꯔꯗ ꯍꯥꯏꯇꯥꯔꯦꯀꯣ, ꯃꯥꯡꯖꯤꯟ ꯊꯥꯕ ꯉꯝꯕ ꯑꯗꯨꯒꯨꯝꯕ ꯏꯟꯗꯤꯌꯥ ꯑꯃ ꯑꯣꯏꯅꯕ ꯍꯣꯠꯅꯔꯤꯕ ꯁ꯭ꯇꯦꯖꯁꯤ ꯌꯧꯁꯤꯜꯂꯛꯄꯗ ꯐꯥꯎꯗ ꯑꯩꯈꯣꯏꯒꯤ ꯂꯩꯖꯔꯤꯕ ꯏꯟꯗꯤꯌꯥꯒꯤ ꯁ꯭ꯇ꯭ꯔꯛꯆꯔ ꯍꯥꯏꯇꯥꯔꯦꯀꯣ, ꯑꯩꯈꯣꯏ ꯕꯣꯔꯗꯔ ꯑꯦꯔꯤꯌꯥꯗ ꯂꯩꯔꯤꯕ ꯅꯠꯇ꯭ꯔꯒꯅ ꯑꯩꯈꯣꯏ ꯂꯦꯟꯃꯦꯟ, ꯑꯩꯈꯣꯏ ꯈꯤꯇꯪ ꯍꯥꯏꯗꯣꯛꯑꯒ ꯂꯩꯔꯤꯕ, ꯑꯩꯈꯣꯏ ꯄꯦꯔꯤꯐꯦꯔꯤ ꯑꯦꯔꯤꯌꯥ ꯂꯩꯔꯤꯕ ꯁ꯭ꯇꯦꯠꯁꯤꯡꯁꯤꯗ ꯂꯩꯔꯤꯕ ꯄ꯭ꯔꯖꯥꯁꯤꯡꯒꯤ ꯂꯥꯏꯐ ꯁ꯭ꯇꯥꯏꯜꯁꯦ ꯀꯣ, ꯑꯩꯈꯣꯏ ꯏꯟꯗꯤꯌꯥꯒꯤ ꯃꯦꯟꯂꯦꯟ ꯁꯤꯇꯤꯒꯤ ꯂꯩꯔꯤꯕ ꯑꯗꯨꯒꯨꯝꯕ ꯇꯣꯞ ꯂꯤꯗꯔꯁꯤꯡꯁꯤꯅ ꯀꯔꯤ ꯍꯥꯏꯅ ꯎꯔꯤꯒꯦ ꯍꯥꯏꯕꯁꯤ ꯑꯩꯈꯣꯏ ꯈꯪꯕ ꯑꯃ ꯆꯪꯉꯦ ꯍꯥꯏꯇꯥꯔꯦ, ꯄ꯭ꯔꯃꯥꯅꯤꯀꯣ꯫ ꯑꯗꯣ ꯑꯩꯈꯣꯏꯅ ꯅꯨꯡꯉꯥꯏꯖꯗꯕꯗꯨꯅꯤꯀꯣ꯫ ꯑꯗꯨꯗꯤ ꯇꯉꯥꯏ ꯐꯗꯅ ꯑꯩꯈꯣꯏꯁꯦ we are Indian ꯍꯥꯏꯇꯥꯔꯒꯗꯤ, we are Indian ꯍꯥꯏꯇꯥꯔꯒꯗꯤ ꯏꯟꯗꯤꯌꯥꯒꯤ ꯔꯦꯁꯄꯦꯛꯇꯣ ꯀꯗꯥꯏ ꯑꯩꯈꯣꯏ ꯄꯤꯍꯟꯖꯅꯤꯡꯉꯦꯕꯀꯣ꯫ ꯑꯗ ꯀꯔꯦꯝ ꯀꯊꯥꯏꯅꯕ ꯅꯠꯇ꯭ꯔꯒꯅ ꯅꯨꯡꯉꯥꯏꯇꯕ ꯑꯗꯨꯝ ꯃꯃꯤ ꯑꯃ ꯇꯥꯍꯟꯕꯁꯦ, ꯃꯁꯤꯒꯤ ꯏꯝꯄꯦꯛꯁꯦ ꯀꯅꯥꯅ ꯄꯤꯍꯟꯕ ꯍꯥꯏꯇꯥꯔꯒꯗꯤ, ꯃꯦꯟꯂꯦꯟ ꯏꯟꯗꯤꯌꯥꯗ ꯂꯩꯔꯤꯕ ꯑꯗꯨꯒꯨꯝꯕ ꯉꯁꯥꯏꯒꯤ ꯇꯧꯕ ꯉꯝꯕ ꯀꯥꯡꯕꯨꯁꯤꯡꯗꯨꯅ ꯑꯩꯈꯣꯏꯗ ꯌꯦꯡꯉꯤꯕ ꯃꯤꯠꯌꯦꯡꯁꯦ ꯀꯔꯝꯍꯥꯏꯅ ꯄꯤꯍꯟꯕ ꯍꯥꯏꯇꯥꯔꯒꯗꯤ, ꯇꯣꯞ ꯂꯤꯗꯔꯁꯤꯡ ꯍꯥꯏ, ꯇꯣꯞ ꯂꯤꯗꯔꯁꯤꯡꯗꯣ, ꯃꯤꯌꯥꯝꯒꯤ ꯂꯩꯕꯥꯛꯁꯤꯒꯤ ꯑꯄꯨꯟꯕꯒꯤ ꯑꯣꯏꯅ ꯉꯁꯥꯏꯒꯤ ꯊꯕꯛ ꯇꯧꯔꯤꯕ ꯑꯗꯨꯒꯨꯝꯕ ꯀꯥꯎꯟꯁꯤꯜ ꯑꯣꯐ ꯃꯤꯅꯤꯁꯇꯔꯗ ꯌꯥꯎꯔꯤꯕ ꯇꯣꯞ ꯂꯤꯗꯔꯁꯤꯡꯗꯨꯅ, ꯍꯣꯏ, ꯑꯩꯈꯣꯏꯒꯤ ꯂꯩꯔꯤꯕ ꯏꯟꯗꯤꯌꯥꯒꯤ ꯑꯀꯣꯏꯕꯗ ꯂꯩꯔꯤꯕ ꯑꯦꯅꯤ ꯁ꯭ꯇꯦꯠ, ꯑꯩꯈꯣꯏꯒꯤ ꯂꯩꯔꯤꯕ ꯀꯝꯃꯨꯅꯤꯇꯤ ꯈꯨꯗꯤꯡꯃꯛꯁꯤꯅ ꯂꯥꯛꯄ ꯃꯇꯝꯗ ꯑꯦꯖ ꯑꯦ ꯔꯦꯁꯄꯦꯛ ꯅꯠꯇ꯭ꯔꯒꯅ ꯑꯣꯅꯔ ꯅꯠꯇ꯭ꯔꯒꯅ ꯄꯤꯐꯝ ꯊꯣꯛꯄ ꯕꯦꯕꯥꯔꯁꯤ ꯄꯤꯒꯗꯧꯕꯅꯤ ꯀꯥꯏꯁꯦ ꯃꯣꯏꯅ ꯄꯨꯟꯅ ꯎꯃꯤꯟꯅꯕ ꯉꯝꯕꯒꯤ ꯋꯥꯈꯜꯂꯣꯟꯗꯣ ꯑꯗꯨꯒꯨꯝꯕ ꯆꯦꯟꯕ ꯃꯤꯗꯨ ꯃꯁꯤꯡ ꯌꯥꯝꯃꯀꯥꯟꯗ ꯎꯔꯛꯀꯗꯧꯕ ꯄꯣꯠꯅꯦꯕ꯫ ꯑꯐꯝꯕ ꯉꯁꯥꯏꯒꯤ, "ꯑꯦ, ꯃꯣꯏꯗꯨꯔꯥ? ꯅꯣꯔꯠ ꯏꯁ ꯀꯥꯡꯕꯨꯗꯨꯔꯥ? ꯑꯗꯨ ꯀꯥꯡꯕꯨꯗꯨꯔꯥ?" ꯀꯥꯏꯅ ꯍꯥꯏ ꯉꯥꯡꯕ ꯀꯥꯡꯕꯨ ꯈꯔ ꯑꯗꯨꯝ ꯌꯥꯎꯗꯤ ꯌꯥꯎꯔꯦ꯫ ꯑꯗ ꯑꯗꯨꯒꯨꯝꯕ ꯃꯤꯁꯤꯡꯁꯦ ꯃꯁꯤ ꯒ꯭ꯔꯥꯎꯟ ꯔꯨꯠꯇꯒꯤ ꯍꯧꯅ ꯃꯈꯣꯡ ꯁꯣꯝꯃꯛꯇꯕ, ꯃꯁꯥꯒꯤ ꯑꯗꯨꯝ ꯒꯨꯟꯗꯥ ꯑꯣꯏ, ꯐꯗꯥ ꯑꯣꯏ ꯂꯥꯛꯑꯒ ꯑꯗꯨꯝ ꯇꯧꯕ ꯉꯝꯕ ꯑꯗꯨꯝ ꯃꯥꯒꯤ ꯍꯩꯅꯕꯤꯗꯨꯅꯦꯕ ꯂꯥꯛꯏ ꯄꯣꯠꯇꯨꯀꯣ꯫ ꯑꯗꯨꯅ ꯑꯩꯈꯣꯏ ꯏꯟꯗꯤꯌꯥꯁꯤ ꯑꯩꯈꯣꯏꯅ ꯅꯨꯡꯁꯤꯍꯟꯅꯤꯡꯕꯗꯨꯅꯤꯀꯣ, ꯑꯩꯈꯣꯏꯅ ꯍꯥꯏꯖꯔꯤꯁꯤ ꯌꯥꯝ ꯃꯥꯟꯅꯅ ꯌꯦꯡꯍꯟꯅꯤꯡꯕ ꯄꯣꯠꯇꯨꯅꯤ꯫ ꯑꯗꯨꯅ ꯍꯧꯖꯤꯛ ꯂꯩꯔꯤꯕ ꯐꯤꯕꯝꯁꯤꯗ ꯑꯩꯈꯣꯏꯅ ꯍꯥꯏꯖꯅꯤꯡꯉꯤꯗꯨꯅ, ꯁꯦꯟꯇꯔꯒꯤ ꯃꯌꯣꯟꯗ ꯐꯝꯃꯀꯥꯟꯗ ꯍꯣꯜ ꯏꯟꯗꯤꯌꯥꯁꯤ ꯌꯦꯡꯉ ꯊꯕꯛ ꯇꯧꯕꯤꯔꯤꯕ ꯑꯗꯨꯒꯨꯝꯕ ꯇꯣꯞ ꯂꯤꯗꯔꯁꯤꯡꯁꯦ ꯇꯁꯦꯡꯅ ꯒ꯭ꯔꯥꯎꯟ ꯔꯨꯠꯇꯒꯤ, ꯒ꯭ꯔꯥꯁ ꯔꯨꯠꯇꯒꯤ ꯍꯧꯔꯀꯥꯟꯗ ꯃꯈꯣꯡ ꯁꯣꯝꯕ ꯑꯗꯨꯒꯨꯝꯕ ꯂꯤꯗꯔ ꯃꯌꯥꯝ ꯑꯃ ꯁꯦꯝꯕ ꯆꯪꯉꯤ ꯍꯥꯏꯕ ꯋꯥꯐꯝꯁꯦ ꯁꯨꯃꯥꯏꯅ ꯊꯝꯖꯒꯦ꯫ ꯊꯥꯒꯠꯆꯔꯤ꯫